ꯕꯤꯁꯃꯤꯜꯂꯥꯍꯤꯔ ꯔꯍꯃꯥꯅꯤꯔ ꯔꯍꯤꯝ꯫ ꯅꯨꯡꯁꯤꯖꯔꯕ ꯍꯖꯔꯥꯠꯁꯤꯡ, ꯉꯁꯤ ꯗꯤꯁꯦꯝꯕꯔꯒꯤ ꯇꯥꯔꯤꯛ 31 ꯑꯃꯗꯤ ꯍꯧꯖꯤꯛ ꯅꯨꯃꯤꯗꯥꯡꯒꯤ ꯄꯨꯡ 12 ꯇꯥꯕꯗꯒꯤ ꯖꯅꯋꯥꯔꯤꯒꯤ ꯇꯥꯔꯤꯛ 1 ꯍꯥꯏꯅ ꯍꯧꯈ꯭ꯔꯒꯅꯤ꯫ ꯍꯥꯏꯔꯤꯕ ꯅꯨꯃꯤꯠ ꯑꯅꯤ ꯑꯁꯤꯕꯨ ꯅꯧꯖꯋꯥꯟꯁꯤꯡꯅ ꯈꯥꯁ ꯀꯔꯀꯦ ꯐꯦꯁꯇꯤꯚꯦꯜ ꯑꯣꯏꯅ ꯄꯥꯡꯊꯣꯛꯅꯔꯤ꯫ ꯉꯁꯤꯒꯤ ꯅꯨꯃꯤꯠ ꯑꯁꯤꯅ ꯕꯥꯏ ꯕꯥꯏꯒꯤ ꯅꯨꯃꯤꯠꯅꯤ ꯍꯥꯏꯗꯨꯅ ꯍꯔꯥꯎꯕ ꯐꯣꯡꯗꯣꯛꯅꯔꯤ ꯑꯃꯁꯨꯡ ꯂꯥꯛꯀꯗꯧꯔꯤꯕ ꯍꯌꯦꯡ ꯑꯗꯨꯅ ꯅ꯭ꯌꯨ ꯌꯔꯅꯤ ꯍꯥꯏꯗꯨꯅ ꯍꯔꯥꯎꯕ ꯐꯣꯡꯗꯣꯛꯅꯔꯤ꯫ ꯇꯣ ꯗꯣꯁꯇꯣ, ꯃꯁꯤꯒꯤ ꯃꯇꯥꯡꯗ ꯏꯁꯂꯥꯝꯗ ꯀꯔꯤ ꯂꯩꯕꯒꯦ ꯍꯥꯏꯕ ꯑꯗꯨ ꯑꯌꯥꯝꯕꯅ ꯂꯣꯏꯅ ꯈꯪꯅꯔꯝꯂꯒꯅꯤ꯫ ꯅꯧꯖꯋꯥꯟꯁꯤꯡꯅ ꯈꯪꯂꯕꯁꯨ ꯃꯗꯨꯗ ꯑꯃꯜ ꯇꯧꯗꯕꯈꯛꯀꯤ ꯋꯥꯅꯤ꯫ ꯑꯩꯈꯣꯏꯅ ꯈꯥꯁ ꯀꯔꯀꯦ ꯈꯪꯖꯟꯒꯗꯕꯗꯤ, ꯖꯅꯋꯥꯔꯤ, ꯐꯦꯕ꯭ꯔꯨꯋꯥꯔꯤ ꯍꯥꯏꯅ ꯄꯥꯔꯒ ꯊꯥꯁꯤꯡ ꯃꯁꯤꯡ ꯊꯤꯔꯤꯕ ꯑꯁꯤꯅ ꯅꯨꯃꯤꯠꯀꯤ ꯆꯠꯂꯤꯕ ꯁ꯭ꯇꯦꯞ ꯑꯁꯤꯒꯤ ꯈꯣꯡꯆꯠꯇ ꯌꯦꯡꯂꯒ ꯄꯥꯕ ꯑꯗꯨꯗꯨꯕꯨꯅꯤ ꯖꯅꯋꯥꯔꯤ, ꯐꯦꯕ꯭ꯔꯨꯋꯥꯔꯤ ꯍꯥꯏꯅ ꯄꯥꯔꯤꯕ ꯑꯁꯤ꯫ ꯑꯗꯨ ꯅꯨꯃꯤꯠꯀꯤ ꯈꯣꯡꯆꯠ ꯑꯁꯤꯗ ꯌꯦꯡꯂꯒ ꯄꯥꯔꯤꯕ ꯑꯁꯤꯒꯤ ꯃꯇꯨꯡ ꯏꯟꯅ ꯍꯌꯦꯡ ꯖꯅꯋꯥꯔꯤꯒꯤ ꯇꯥꯔꯤꯛ 1ꯅꯤ ꯍꯥꯏꯕ ꯇꯥꯔꯒꯗꯤ ꯅ꯭ꯌꯨ ꯌꯔꯅꯦꯅ ꯍꯔꯥꯎꯅꯔꯤꯕꯅꯤ꯫ ꯑꯗꯨꯒ ꯑꯩꯈꯣꯏꯒꯤ ꯏꯁꯂꯥꯃꯤꯛꯇ ꯑꯃꯁꯨꯡ ꯍꯔ ꯙꯔꯃꯒꯤ ꯈꯨꯗꯤꯡꯃꯛꯇꯁꯨ ꯂꯣꯏꯅꯃꯛꯇꯁꯨ ꯂꯩꯔꯝꯒꯅꯤ꯫ ꯑꯩꯈꯣꯏ ꯃꯅꯤꯄꯨꯔꯗ ꯍꯥꯏꯔꯒꯁꯨ ꯁꯖꯤꯕꯨ, ꯀꯥꯂꯦꯟ, ꯏꯉꯥ, ꯏꯉꯦꯜ ꯍꯥꯏꯅ ꯂꯩꯔꯤꯕ ꯑꯗꯣ, ꯑꯗꯨꯅ ꯊꯥꯁꯤꯡꯗ ꯄꯥꯕꯅꯦꯕ꯫ ꯑꯗꯨꯒ ꯏꯁꯂꯥꯝꯒꯤ ꯑꯣꯏꯕ ꯁꯔꯤ ꯑꯍꯀꯥꯝ ꯈꯨꯗꯤꯡꯃꯛꯁꯤ ꯑꯌꯥꯝꯕꯅ ꯊꯥꯒꯤ ꯊꯥꯁꯤꯡꯗ ꯄꯥꯔꯤꯕ, ꯆꯠꯂꯤꯕ, ꯍꯥꯏꯕꯗꯤ ꯊꯥꯒꯤ ꯈꯣꯡꯆꯠ ꯑꯁꯤꯗ ꯄꯥꯔꯤꯕ ꯑꯗꯨꯗ ꯊꯥꯁꯤꯡꯁꯨ ꯄꯥꯏ ꯑꯃꯁꯨꯡ ꯁꯔꯤꯌꯠꯀꯤ ꯑꯍꯀꯥꯝ ꯈꯨꯗꯤꯡꯃꯛꯁꯦ ꯃꯁꯤꯒꯤꯁꯤꯗ ꯑꯗꯨꯝ ꯂꯩꯌꯦꯕ꯫ ꯑꯗꯨꯃꯥꯏꯅ ꯇꯧꯗꯅ ꯍꯤꯟꯗꯨꯒꯤꯗꯁꯨ ꯃꯈꯣꯏꯒꯤ ꯄꯥꯔꯤꯕ, ꯂꯩꯔꯤꯕ ꯊꯥꯁꯤꯡꯗ ꯄꯥꯔꯤꯗꯨꯗ ꯃꯈꯣꯏꯒꯤ ꯐꯦꯁꯇꯤꯚꯦꯜꯁꯤꯡ ꯂꯥꯒꯨ ꯑꯣꯏꯕꯅꯤ꯫ ꯑꯗꯨ ꯏꯁꯂꯥꯃꯤꯛꯇꯁꯨ ꯑꯗꯨꯁꯤꯡꯗꯨ ꯂꯥꯒꯨ ꯑꯣꯏ꯫ ꯑꯗꯣ ꯑꯩꯈꯣꯏꯅ ꯀꯔꯤꯒꯨꯝꯕ ꯖꯅꯋꯥꯔꯤ, ꯐꯦꯕ꯭ꯔꯨꯋꯥꯔꯤꯁꯤ ꯑꯩꯈꯣꯏꯒꯤ ꯅꯠꯇꯦ, ꯃꯁꯤ ꯑꯩꯈꯣꯏꯒꯤ ꯅꯠꯇꯦꯅ ꯗꯥꯏꯔꯦꯛ ꯏꯟꯊꯣꯛꯄꯁꯨ ꯏꯟꯊꯣꯛꯅꯤꯡꯉꯥꯏ ꯀꯔꯤꯁꯨ ꯂꯩꯇꯦ꯫ ꯆꯥꯍꯦ ꯖꯅꯋꯥꯔꯤ, ꯐꯦꯕ꯭ꯔꯨꯋꯥꯔꯤ ꯑꯣꯏꯒꯦꯔꯥ, ꯅꯠꯇ꯭ꯔꯒꯅ ꯃꯣꯍꯔꯝ, ꯁꯐꯔ ꯑꯣꯏꯒꯦꯔꯥ, ꯁꯖꯤꯕꯨ, ꯀꯥꯂꯦꯟ ꯑꯣꯏꯒꯦꯔꯥ, ꯖꯣ ꯚꯤ ꯄꯥꯔꯤꯕ ꯈꯨꯗꯤꯡꯃꯛ ꯑꯁꯦ ꯂꯣꯏꯅꯃꯛꯀꯤ ꯂꯣꯏꯅꯃꯛ ꯑꯜꯂꯥꯍ ꯇꯕꯥꯔꯛ ꯋ ꯇꯥꯂꯥꯒꯤ ꯕꯅꯥꯌꯦ ꯍꯨꯋꯦ, ꯑꯜꯂꯥꯍ ꯇꯥꯂꯥꯅ ꯁꯦꯝꯕ ꯉꯥꯛꯇꯅꯦꯕ꯫ ꯅꯨꯃꯤꯠꯀꯤ ꯍꯤꯁꯥꯕꯇ ꯄꯥꯔꯕꯁꯨ ꯅꯨꯃꯤꯠ ꯑꯁꯤ ꯀꯅꯥꯅ ꯁꯦꯝꯕꯅꯣ? ꯑꯜꯂꯥꯍ ꯇꯥꯂꯥꯅ ꯁꯦꯝꯕꯅꯤ꯫ ꯊꯥꯒꯤ ꯍꯤꯁꯥꯕꯇ ꯄꯥꯔꯕꯁꯨ ꯑꯜꯂꯥꯍ ꯇꯥꯂꯥꯅ ꯁꯦꯝꯕꯅꯤ ꯊꯥꯁꯤ꯫ ꯑꯗꯨꯅ ꯏꯁꯂꯥꯝꯒꯤ ꯁꯔꯤꯌꯠꯀꯤ ꯑꯣꯏꯕ ꯑꯍꯀꯥꯝ ꯈꯨꯗꯤꯡꯃꯛ ꯊꯥꯒꯤ ꯍꯤꯁꯥꯕꯇ ꯇꯧꯔꯤꯕ ꯑꯁꯤꯗꯤ ꯑꯜꯂꯥꯍ ꯇꯥꯂꯥꯅ ꯏꯁꯂꯥꯝ ꯑꯁꯤ ꯄꯨꯔꯦ ꯗꯨꯅꯤꯌꯥ ꯃꯁꯥ ꯄꯨꯝꯅꯃꯛꯇ ꯌꯧꯍꯟꯕ ꯃꯛꯁꯠ ꯑꯣꯏꯕꯅ ꯃꯔꯝ ꯑꯣꯏꯔꯒ ꯊꯥꯒꯤ ꯍꯤꯁꯥꯕꯇ ꯄꯥꯕꯅꯦꯕ꯫ ꯃꯔꯝꯗꯤ ꯖꯦꯁꯦ ꯀꯦ ꯅꯣꯔꯋꯦ ꯑꯗꯨꯃꯥꯏꯅ ꯇꯧꯗꯅ ꯊꯥ 7, ꯊꯥ 6 ꯅꯨꯡꯊꯤꯟ ꯑꯣꯏꯕ, ꯊꯥ 6 ꯑꯍꯤꯡ ꯑꯣꯏꯕ ꯑꯗꯨꯒꯨꯝꯕ ꯃꯇꯝꯁꯨ ꯂꯩ꯫ ꯑꯗꯨꯗꯒꯤ ꯅꯣꯡꯃꯗ ꯁꯤꯔꯤꯐ ꯄꯨꯡ ꯑꯃꯈꯛꯇ ꯅꯨꯃꯤꯠ ꯆꯪꯕ ꯃꯐꯝꯁꯨ ꯂꯩ꯫ ꯑꯗꯨꯃꯥꯏꯅ ꯃꯐꯝ ꯃꯌꯥꯝ ꯑꯃ ꯂꯩꯈ꯭ꯔꯦꯕ꯫ ꯍꯥꯏꯔꯤꯕ ꯃꯐꯝꯁꯤꯡꯁꯤꯗ ꯏꯁꯂꯥꯝ ꯃꯨꯁꯜꯃꯥꯟ ꯂꯩꯔꯤꯕꯁꯤꯡꯗꯣ, ꯑꯗꯨꯗꯨꯗꯤ ꯅꯨꯃꯤꯠꯀꯤ ꯍꯤꯁꯥꯕꯇ ꯄꯥꯔꯤꯕ ꯖꯅꯋꯥꯔꯤ ꯐꯦꯕꯋꯥꯔꯤꯁꯤ ꯃꯐꯝꯗꯨꯗꯗꯤ ꯐꯦꯜ ꯑꯣꯏꯔꯅꯦꯕ꯫ ꯃꯔꯝꯗꯤ ꯅꯨꯃꯤꯠꯁꯤ ꯊꯥ 6ꯀꯤ ꯃꯇꯨꯡꯗ ꯑꯃꯨꯛꯇꯪ ꯅꯨꯃꯤꯠ ꯆꯪꯉꯤꯑꯕ꯫ ꯑꯗꯨ ꯊꯥ 6 ꯅꯨꯃꯤꯠ ꯊꯣꯛꯂꯛꯇ꯭ꯔꯤꯑꯕ꯫ ꯑꯗꯨꯗꯤ ꯃꯈꯣꯏꯒꯤꯗꯃꯛꯇꯁꯨ ꯀꯔꯤꯒꯨꯝꯕ ꯅꯨꯃꯤꯠꯀꯤ ꯍꯤꯁꯥꯕꯇ ꯄꯥꯔꯒ ꯁꯔꯤꯌꯠꯀꯤ ꯑꯍꯀꯥꯝ ꯑꯁꯤ ꯂꯥꯒꯨ ꯇꯧꯕ ꯇꯥꯔꯒꯗꯤ ꯁꯔꯤꯌꯠꯀꯤ ꯑꯍꯀꯥꯝꯁꯤ ꯃꯐꯝꯗꯨ ꯌꯧꯔꯒ ꯐꯦꯜ ꯑꯣꯏꯒꯅꯦꯕ꯫ ꯑꯗꯨꯅ ꯑꯜꯂꯥꯍ ꯇꯥꯂꯥꯅ ꯁꯔꯤꯌꯠꯀꯤ ꯑꯍꯀꯥꯝ ꯑꯁꯦ ꯅꯨꯃꯤꯠꯀꯤ ꯍꯤꯁꯥꯕꯇ ꯊꯝꯗꯕꯤꯗ ꯊꯥꯒꯤ ꯍꯤꯁꯥꯕꯇ ꯊꯝꯃꯦ꯫ ꯇꯥꯀꯤ ꯗꯨꯅꯤꯌꯥꯒꯤ ꯍꯔ ꯀꯣꯅꯦ ꯈꯨꯗꯤꯡꯃꯛꯇ ꯅꯨꯃꯤꯠ ꯆꯪꯈ꯭ꯔꯒ ꯊꯣꯛꯂꯛꯇꯕ ꯃꯐꯝ ꯑꯣꯏꯒꯦꯔꯥ, ꯅꯨꯃꯤꯠ ꯊꯣꯛꯈ꯭ꯔꯒ ꯆꯪꯗꯕ ꯃꯐꯝ ꯑꯣꯏꯒꯦꯔꯥ, ꯊꯥꯒꯤ ꯈꯣꯡꯆꯠꯇꯤ ꯋꯥꯔꯜꯒꯤ ꯃꯁꯥ ꯄꯨꯝꯅꯃꯛꯇ ꯂꯣꯏꯅꯃꯛꯇ ꯆꯞ ꯃꯥꯟꯅꯩꯕ꯫ ꯑꯗꯨꯅ ꯑꯜꯂꯥꯍꯅ ꯁꯔꯤꯌꯠꯀꯤ ꯑꯍꯀꯥꯝ ꯊꯥꯒꯤ ꯈꯣꯡꯆꯠꯇ ꯊꯝꯕꯅꯦꯕ꯫ ꯑꯗꯨ ꯁꯤ ꯐꯥꯎꯕꯗ ꯑꯩꯈꯣꯏꯅ ꯈꯪꯈ꯭ꯔꯦ, ꯁꯔꯤꯌꯠꯀꯤ ꯑꯍꯀꯥꯝ ꯊꯥꯒꯤ ꯈꯣꯡꯆꯠꯇ ꯊꯝꯃꯝꯕꯒꯤ ꯍꯧꯖꯤꯛ ꯃꯨꯍꯔꯔꯝ ꯁꯐꯔꯁꯤꯒꯤ ꯃꯇꯨꯡ ꯏꯟꯅ ꯁꯔꯤꯌꯠꯀꯤ ꯑꯍꯀꯥꯝꯁꯤꯡ ꯂꯥꯒꯨ ꯑꯣꯏꯕꯅꯤ꯫ ꯑꯗꯨꯒ ꯖꯅꯋꯥꯔꯤ ꯐꯦꯕꯋꯥꯔꯤꯗ ꯄꯥꯔꯤꯁꯤꯅ ꯅꯨꯃꯤꯠꯀꯤ ꯈꯣꯡꯆꯠꯇꯒꯤꯅꯤ꯫ ꯑꯗꯨ ꯅꯨꯃꯤꯠꯀꯤ ꯈꯣꯡꯆꯠ ꯑꯁꯦ ꯃꯁꯤꯒꯤꯁꯤꯅ ꯑꯇꯣꯞꯄ ꯖꯥꯇꯤꯁꯤꯡꯅ ꯃꯁꯤꯒꯤꯁꯤꯗ ꯃꯈꯣꯏꯅ ꯍꯔꯥꯎ ꯀꯨꯝꯍꯩ ꯄꯥꯡꯊꯣꯛꯈ꯭ꯔꯕꯅꯤꯅ ꯃꯁꯤꯗ ꯑꯩꯈꯣꯏꯅ ꯍꯔꯥꯎ ꯀꯨꯝꯍꯩ ꯄꯥꯡꯊꯣꯛꯄ ꯌꯥꯗꯦ ꯍꯥꯏꯕꯗꯨꯅꯦꯕ꯫ ꯀꯨꯝꯍꯩ ꯄꯥꯡꯊꯣꯛꯄ ꯌꯥꯗꯦ ꯍꯥꯏꯔꯤꯁꯤꯁꯨ꯫ ꯑꯗꯣ ꯑꯩꯈꯣꯏꯅ ꯈꯟꯊꯅꯤꯡꯉꯥꯏꯒꯤ ꯑꯣꯏꯕ ꯄꯣꯠꯇꯤ ꯀꯔꯤꯅꯣ ꯍꯥꯏꯕ ꯃꯇꯝꯗ, ꯉꯁꯤ 2023ꯁꯤ ꯂꯣꯏꯈ꯭ꯔꯒꯅꯤ, ꯑꯗꯨꯒ ꯉꯁꯤ 2024 ꯂꯣꯏꯈ꯭ꯔꯒꯅꯤ, 2025 ꯍꯧꯔꯛꯑꯒꯅꯦꯕ꯫ ꯑꯗꯣ ꯀꯅꯥꯒꯨꯝꯕꯒꯤ ꯆꯍꯤ 25 ꯁꯨꯔꯝꯕ ꯃꯤꯗꯣ ꯍꯌꯦꯡꯗꯒꯤ ꯆꯍꯤ 26 ꯍꯥꯏꯅ ꯄꯥꯒꯗꯧꯔꯤꯃꯦꯕ꯫ ꯃꯥꯒꯤ ꯃꯔꯨ ꯑꯣꯏꯕ ꯃꯇꯝ, ꯃꯥꯒꯤ ꯄꯨꯟꯁꯤꯗꯒꯤ ꯆꯍꯤ ꯑꯃ ꯍꯧꯖꯤꯜꯂꯛꯂꯤꯕꯅꯦꯕ꯫ ꯑꯃꯁꯨꯡ ꯆꯍꯤ ꯍꯧꯖꯤꯜꯂꯛꯄꯒꯤ ꯃꯇꯨꯡ ꯏꯟꯅ ꯃꯥꯁꯤ ꯃꯣꯠꯀ ꯅꯛꯁꯤꯟꯅꯔꯛꯏꯕꯅꯦꯕ꯫ ꯑꯜꯂꯥꯍ ꯇꯥꯂꯥꯅ ꯃꯉꯣꯟꯗ ꯆꯍꯤ 40ꯒꯤ ꯄꯨꯟꯁꯤ ꯄꯤꯔꯒ ꯊꯥꯔꯛꯑꯝꯕ ꯑꯣꯏꯕ ꯇꯥꯔꯒꯗꯤ, ꯍꯥꯏꯔꯤꯕ ꯃꯤꯗꯣ ꯃꯥꯅ ꯆꯍꯤ 25 ꯍꯤꯡꯈ꯭ꯔꯦ, ꯃꯥꯒꯤꯗꯃꯛꯇ ꯆꯍꯤ 25 ꯈꯛꯇ ꯉꯥꯏꯍꯧꯔꯕꯅꯦꯕ꯫ ꯖꯦꯁꯥ ꯖꯦꯁꯥ ꯆꯍꯤ ꯍꯧꯖꯤꯜꯂꯛꯄꯒꯤ ꯃꯇꯨꯡ ꯏꯟꯅ ꯏꯟꯁꯥꯟ ꯃꯤꯑꯣꯏꯕ ꯑꯁꯤ ꯃꯣꯠꯀꯤ ꯀꯔꯤꯕꯇ ꯂꯥꯛꯏꯕꯅꯦꯕ, ꯃꯣꯠꯀ ꯅꯛꯁꯤꯟꯅꯔꯛꯏꯕꯅꯦꯕ꯫ ꯑꯗꯣ ꯃꯣꯠꯀ ꯅꯛꯁꯤꯜꯂꯛꯏ ꯑꯩꯈꯣꯏꯅ ꯍꯔꯥꯎꯕ ꯍꯦꯜꯂꯤꯁꯤ, ꯁꯤ ꯀꯔꯤ ꯃꯔꯝꯒꯤꯅꯣꯕ? ꯕꯜꯀꯤ ꯑꯩꯈꯣꯏꯗ ꯍꯦꯟꯅ ꯒꯝ ꯑꯣꯏꯅꯤꯡꯉꯥꯏꯒꯤ, ꯅꯨꯡꯉꯥꯏꯇꯕ ꯐꯣꯡꯗꯣꯛꯅꯤꯡꯉꯥꯏꯒꯤ ꯃꯔꯝꯅꯦꯕ꯫ ꯇꯣ ꯅꯨꯡꯁꯤꯖꯔꯕ ꯍꯖꯔꯥꯠꯁꯤꯡ, ꯍꯥꯏꯔꯤꯕ ꯃꯇꯝ ꯑꯁꯤꯗ, ꯅꯨꯃꯤꯠ ꯑꯁꯤꯗ ꯑꯩꯈꯣꯏꯅ ꯍꯔꯥꯎꯕ ꯐꯣꯡꯗꯣꯛꯑꯒ ꯃꯁꯤꯕꯨ ꯅ꯭ꯌꯨ ꯌꯔꯅꯤ ꯍꯥꯏꯔꯒ ꯁꯦꯂꯦꯕ꯭ꯔꯦꯠ ꯇꯧꯕ ꯇꯥꯔꯒꯗꯤ, ꯑꯇꯣꯞꯄ ꯖꯥꯇꯤꯁꯤꯡꯅ ꯇꯧꯔꯤꯕ ꯑꯗꯨꯒꯤ ꯃꯇꯧ ꯇꯝꯃꯦ꯫ ꯑꯗꯨꯒ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯍꯗꯤꯁꯀꯤ ꯃꯐꯝꯅꯤ, ꯀꯅꯥꯒꯨꯝꯕ ꯃꯤꯅ ꯑꯇꯣꯞꯄ ꯖꯥꯇꯤ ꯑꯃꯅ ꯇꯧꯅꯕ ꯄꯣꯠ ꯑꯃ ꯃꯥꯅ ꯃꯇꯧ ꯇꯝꯕ ꯇꯥꯔꯒꯗꯤ, ꯃꯍꯥꯛ ꯑꯗꯨꯁꯨ ꯃꯈꯣꯏꯒ ꯆꯞ ꯃꯥꯟꯅꯈ꯭ꯔꯕꯅꯤ ꯍꯥꯏꯅ ꯍꯥꯏꯕꯤꯔꯝꯂꯦꯕ꯫ ꯑꯗꯨꯗꯤ ꯑꯩꯈꯣꯏꯅ ꯍꯥꯏꯔꯤꯕ ꯊꯕꯛꯁꯤ ꯄꯥꯡꯊꯣꯛꯄ ꯃꯇꯝꯗ ꯃꯈꯣꯏꯒ ꯑꯩꯈꯣꯏꯒ ꯆꯞ ꯃꯥꯟꯅꯈ꯭ꯔꯦꯕ꯫ ꯑꯃꯁꯨꯡ ꯃꯈꯣꯏꯒꯤ ꯃꯇꯧ ꯇꯝꯃꯕꯅꯤꯅ ꯍꯌꯦꯡ ꯀꯌꯥꯃꯠꯀꯤ ꯅꯨꯃꯤꯠꯇꯁꯨ ꯑꯩꯈꯣꯏ ꯃꯈꯣꯏꯒ ꯄꯨꯟꯅ ꯍꯧꯒꯠꯃꯤꯟꯅꯔꯨꯔꯅꯦꯕ꯫ ꯃꯈꯣꯏꯒ ꯄꯨꯟꯅ ꯍꯧꯒꯠꯃꯤꯟꯅꯔꯨꯕ ꯇꯥꯔꯒꯗꯤ ꯑꯩꯈꯣꯏꯁꯦ ꯕꯒꯦꯔ ꯍꯤꯁꯥꯕ ꯀꯤꯇꯥꯕꯀꯤ ꯀꯔꯤꯒꯨꯝꯕ ꯑꯃꯐꯥꯎ ꯇꯧꯗꯕꯤꯗ ꯁꯤꯗꯥ ꯖꯍꯟꯅꯝꯗꯅꯦꯕ ꯇꯥꯔꯨꯒꯗꯧꯔꯤꯁꯦ꯫ ꯑꯗꯨꯅ ꯌꯥꯝꯅ ꯃꯨꯟꯅ ꯈꯟꯊꯅꯤꯡꯉꯥꯏꯒꯤ ꯑꯣꯏꯕ ꯄꯣꯠꯅꯤ꯫ ꯃꯁꯤꯗ ꯐꯠꯇꯦ ꯍꯥꯏꯕ ꯑꯩꯈꯣꯏ ꯃꯃꯥꯡꯗꯒꯤ ꯂꯣꯏꯅ ꯈꯪꯅꯔꯛꯂꯕ ꯉꯥꯛꯇꯅꯤ꯫ ꯃꯁꯤꯗ ꯍꯦꯟꯗꯣꯛ ꯊꯣꯏꯗꯣꯛꯅ ꯍꯥꯏꯅꯤꯡꯉꯥꯏꯒꯤꯁꯨ ꯂꯩꯇꯦ꯫ ꯑꯗꯨꯅ ꯇꯧꯒꯦꯃꯛ ꯍꯥꯏꯕ ꯇꯥꯔꯒꯗꯤ ꯉꯁꯤꯒꯤ ꯅꯨꯃꯤꯠꯁꯤꯗ ꯇꯧꯕ ꯌꯥꯕ ꯊꯕꯛ ꯑꯃꯗꯤ ꯂꯩ꯫ ꯀꯔꯤꯅꯣ ꯍꯥꯏꯕ ꯃꯇꯝꯗ, ꯍꯧꯈ꯭ꯔꯤꯕ 2024ꯁꯦ, ꯁꯤꯒꯤꯁꯤꯗ ꯑꯩꯅ ꯒꯨꯅꯥꯍ ꯀꯌꯥꯝ ꯇꯧꯈꯤ, ꯑꯜꯂꯥꯍꯒꯤ ꯑꯍꯀꯥꯝ ꯀꯌꯥ ꯑꯩꯅ ꯊꯨꯒꯥꯏꯈꯤ, ꯑꯩꯉꯣꯟꯗ ꯅꯃꯥꯖ ꯀꯖꯥ ꯀꯌꯥ ꯇꯣꯟꯈꯤ, ꯑꯩ ꯆꯤꯟ ꯀꯌꯥꯝ ꯊꯤꯈꯤ, ꯑꯩꯅ ꯃꯤ ꯀꯌꯥꯕꯨ ꯑꯋꯥꯕ ꯄꯤꯈꯤ, ꯑꯩꯒꯤ ꯈꯨꯠꯁꯤꯅ ꯀꯅꯥ ꯀꯅꯥꯗ ꯑꯋꯥꯕ ꯊꯨꯡꯍꯟꯈꯤ, ꯑꯩꯒꯤ ꯈꯣꯡꯅ ꯀꯅꯥ ꯀꯅꯥꯗ ꯑꯋꯥꯕ ꯌꯧꯍꯟꯈꯤ, ꯑꯩꯒꯤ ꯆꯤꯟꯁꯤꯅ ꯀꯅꯥ ꯀꯅꯥꯕꯨ ꯑꯋꯥꯕ ꯇꯥꯍꯟꯈꯤ, ꯁꯤ ꯄꯨꯝꯅꯃꯛꯁꯤꯒꯤ ꯍꯤꯁꯥꯕ ꯇꯧꯕꯤꯌꯣ꯫ ꯉꯁꯤꯒꯤ ꯅꯨꯃꯤꯠꯁꯤꯗ ꯑꯩꯈꯣꯏ ꯍꯤꯁꯥꯕ ꯇꯧꯁꯦꯕ, ꯑꯩꯒꯤ ꯑꯃꯥꯜꯒꯤ ꯍꯤꯁꯥꯕ ꯇꯧꯁꯦꯕ꯫ ꯀꯅꯥꯒꯨꯝꯕ ꯕꯤꯖꯤꯅꯦꯁꯃꯦꯟ ꯑꯃ ꯑꯣꯏꯕ ꯇꯥꯔꯒꯗꯤ, ꯃꯥꯅ ꯆꯍꯤꯁꯤ ꯑꯃꯗ, ꯕꯜꯀꯤ ꯕꯤꯖꯤꯅꯦꯁꯃꯦꯟ ꯀꯅꯥ ꯀꯅꯥꯒꯨꯝꯕꯅ ꯅꯨꯃꯤꯠꯀꯤ ꯍꯤꯁꯥꯕ ꯇꯧꯕ ꯌꯥꯎꯔꯤ, ꯀꯅꯥꯒꯨꯝꯕꯅ ꯊꯥꯗ ꯍꯤꯁꯥꯕ ꯇꯧꯕ ꯌꯥꯎꯔꯤ, ꯀꯅꯥꯒꯨꯝꯕꯅ ꯆꯍꯤꯗ ꯍꯤꯁꯥꯕ ꯇꯧꯕ ꯌꯥꯎꯔꯤ꯫ ꯂꯣꯏꯅꯃꯛ ꯍꯤꯁꯥꯕꯇꯤ ꯇꯧꯋꯦꯕ꯫ ꯄ꯭ꯔꯣꯐꯤꯠ ꯀꯌꯥꯝ ꯂꯥꯛꯂꯕꯒꯦ, ꯂꯣꯁ ꯀꯌꯥꯝ ꯑꯣꯏꯔꯤꯕꯒꯦ, ꯑꯗꯨ ꯍꯤꯁꯥꯕ ꯇꯧꯔꯤꯁꯤ ꯀꯔꯤ ꯃꯔꯝꯒꯤꯅꯣꯕ? ꯃꯉꯣꯟꯗ ꯁꯦꯟꯗꯣꯡ ꯀꯌꯥꯝ ꯂꯩꯔꯤꯕꯅꯣ, ꯀꯌꯥꯝ ꯌꯥꯝꯅ ꯃꯥꯡꯂꯤꯕꯅꯣ, ꯂꯨꯄꯥ ꯀꯌꯥ ꯊꯥꯖꯤꯜꯂꯤꯕꯅꯣ, ꯀꯌꯥꯝ ꯇꯣꯡꯂꯛꯂꯕꯅꯣ, ꯍꯤꯁꯥꯕ ꯇꯧꯔꯤꯕ꯫ ꯑꯗꯣ ꯑꯩꯈꯣꯏꯅ ꯑꯩꯈꯣꯏꯒꯤ ꯇꯥꯡꯂꯕ ꯄꯨꯟꯁꯤꯁꯤ ꯁꯤꯒꯤ ꯍꯤꯁꯥꯕ ꯇꯧꯗ꯭ꯔꯤꯁꯤ ꯀꯔꯤ ꯃꯔꯝꯒꯤꯅꯣ? ꯑꯩꯈꯣꯏ ꯍꯌꯦꯡ ꯑꯜꯂꯥꯍꯒꯤ ꯃꯃꯥꯡꯗ ꯍꯤꯁꯥꯕ ꯄꯤꯔꯨꯔꯔꯣꯏꯗꯕ꯭ꯔꯕ? ꯑꯜꯂꯥꯍ ꯇꯕꯥꯔꯛ ꯋꯥ ꯇꯥꯂꯥꯅ ꯀꯨꯔꯥꯟ ꯀꯔꯤꯝꯗ ꯃꯐꯝ ꯀꯌꯥꯗ ꯑꯃꯁꯨꯡ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯖꯒꯥ ꯖꯒꯥꯗ ꯅꯈꯣꯏꯒꯤ ꯄꯨꯟꯁꯤꯒꯤ ꯑꯦꯛ ꯑꯦꯛ ꯄꯜꯒꯤ ꯁꯦꯀꯦꯟ ꯑꯃꯃꯝꯒꯤ ꯅꯈꯣꯏ ꯑꯜꯂꯥꯍꯒꯤ ꯃꯃꯥꯡꯗ ꯂꯣꯏꯅ ꯍꯤꯁꯥꯕ ꯄꯤꯔꯨꯒꯗꯧꯔꯤꯕꯅꯤ꯫ ꯅꯈꯣꯏꯅ ꯇꯧꯔꯤꯕ ꯊꯕꯛ ꯈꯨꯗꯤꯡꯃꯛ ꯑꯁꯦ ꯂꯣꯏꯅꯃꯛ ꯔꯦꯀꯣꯔꯗꯅꯤ꯫ ꯃꯁꯤꯁꯤ ꯍꯌꯦꯡ ꯑꯜꯂꯥꯍꯒꯤ ꯃꯃꯥꯡꯗ ꯂꯣꯏꯅ ꯍꯥꯡꯗꯣꯔꯛꯀꯅꯤ ꯍꯥꯏꯕꯁꯦ ꯑꯩꯈꯣꯏꯗ ꯍꯥꯏꯍꯜꯂꯝꯃꯕ, ꯈꯪꯍꯜꯂꯝꯂꯕꯅꯦꯕ꯫ ꯑꯩꯈꯣꯏ ꯂꯣꯏꯅ ꯈꯪꯂꯕꯅꯦꯕ꯫ ꯑꯗꯨꯗꯤ ꯑꯩꯈꯣꯏꯒꯤ ꯄꯨꯟꯁꯤ ꯉꯁꯤ ꯆꯍꯤ ꯑꯃ ꯍꯧꯈ꯭ꯔꯤꯕ ꯆꯍꯤꯁꯦ, 2024ꯁꯤꯗ ꯑꯩꯒꯤ ꯑꯃꯨꯛꯇꯪ ꯑꯩ ꯍꯤꯁꯥꯕ ꯂꯒꯥꯏꯔꯒ ꯌꯦꯡꯁꯦꯕ꯫ ꯑꯩꯅ ꯒꯨꯅꯥꯍ ꯀꯌꯥꯝ ꯇꯧꯈ꯭ꯔꯕꯅꯣ? ꯑꯜꯂꯥꯍꯒꯤ ꯍꯨꯀꯝ ꯀꯌꯥꯝ ꯑꯩꯅ ꯊꯨꯒꯥꯏꯈ꯭ꯔꯤꯕꯅꯣ? ꯃꯤꯒꯤ ꯄꯣꯠ ꯀꯌꯥꯝ ꯑꯩꯅ ꯅꯥꯍꯛꯇ ꯄꯥꯏꯔꯨꯔꯤꯕꯅꯣ? ꯁꯤ ꯄꯨꯝꯅꯃꯛꯀꯤ ꯑꯩꯈꯣꯏ ꯍꯤꯁꯥꯕ ꯇꯧꯁꯦꯕ꯫ ꯀꯔꯤꯒꯨꯝꯕ ꯑꯩꯈꯣꯏꯅ ꯍꯤꯁꯥꯕ ꯇꯧꯕ ꯇꯥꯔꯒꯗꯤ ꯊꯣꯛꯂꯛꯀꯅꯦꯕ ꯑꯩꯒꯤ ꯑꯁꯣꯏꯕꯁꯤꯡꯗꯨ꯫ ꯑꯝꯇꯪ ꯑꯆꯤꯛꯄ ꯃꯐꯝꯗ ꯐꯝꯃꯒ ꯁꯤꯒꯤ ꯅ꯭ꯌꯨ ꯌꯔꯒꯤ ꯕꯥꯏ ꯕꯥꯏꯒꯤ ꯑꯗꯨ ꯑꯗꯥꯒꯤ ꯁꯦꯂꯦꯕ꯭ꯔꯦꯠꯁꯦ, ꯁꯤꯁꯤ ꯄꯨꯝꯅꯃꯛꯁꯤ ꯊꯥꯗꯣꯛꯑꯒ ꯁꯤꯒꯤ ꯃꯍꯨꯠꯇ ꯑꯣꯟꯁꯤꯜꯂꯒ ꯑꯩꯈꯣꯏ ꯃꯨꯁꯜꯂꯥꯗ ꯐꯝꯃꯒ ꯉꯁꯤ ꯑꯍꯤꯡꯁꯤ ꯑꯩꯈꯣꯏ ꯍꯤꯁꯥꯕ ꯇꯧꯁꯦꯕ꯫ ꯌꯥ ꯑꯜꯂꯥ, ꯑꯩꯒꯤ ꯇꯥꯡꯂꯕ ꯄꯨꯟꯁꯤꯒꯤ ꯆꯍꯤ ꯑꯃ ꯑꯩ ꯍꯧꯈ꯭ꯔꯦ, ꯃꯁꯤꯗ ꯑꯩ ꯀꯔꯤꯝꯇ ꯇꯧꯍꯧꯗ꯭ꯔꯦ, ꯈꯪꯍꯧꯗ꯭ꯔꯦ꯫ ꯑꯗꯣ ꯑꯩꯅ ꯀꯔꯤ ꯀꯔꯤ ꯇꯧꯈ꯭ꯔꯤꯃꯣ ꯑꯩ ꯍꯤꯁꯥꯕ ꯇꯧꯁꯤ꯫ ꯑꯩꯅ ꯇꯧꯈꯤꯕ ꯒꯨꯅꯥꯁꯤꯡ ꯑꯗꯣ, ꯑꯗꯨꯗꯨꯒꯤ ꯃꯇꯥꯡꯗ ꯑꯜꯂꯥꯍꯗ ꯑꯩꯈꯣꯏ ꯀꯞꯄꯒ ꯍꯥꯏꯖꯁꯤ, ꯑꯃꯁꯨꯡ ꯑꯩꯅ ꯅꯃꯥꯖ ꯀꯖꯥ ꯀꯌꯥ ꯇꯧꯈ꯭ꯔꯤꯕꯅꯣ, ꯑꯩꯒꯤ ꯅꯃꯥꯖꯁꯤꯡ ꯑꯗꯨꯒꯤ ꯀꯖꯥ ꯁꯤꯡꯅꯤꯉꯥꯏꯒꯤ ꯅꯤꯌꯠ ꯇꯧꯁꯤ ꯑꯃꯁꯨꯡ ꯁꯤꯡꯗꯣꯛꯄ ꯍꯧꯁꯤ꯫ ꯑꯩꯅ ꯃꯤꯒꯤ ꯄꯣꯠ ꯆꯩ ꯅꯥꯍꯛ ꯄꯥꯏꯔꯨꯔꯦ, ꯃꯤꯒꯤ ꯊꯃꯣꯏ ꯀꯥꯏꯍꯜꯂꯨꯔꯦ, ꯑꯗꯨ ꯄꯨꯝꯅꯃꯛꯁꯤꯡ ꯑꯗꯣ ꯑꯩꯈꯣꯏ ꯑꯜꯂꯥꯍꯗ ꯑꯍꯥꯟꯕ ꯀꯞꯄꯒ ꯍꯥꯏꯖꯁꯤ꯫ ꯃꯤꯒꯤ ꯂꯟꯗꯣꯟ ꯂꯩꯕ ꯇꯥꯔꯦ, ꯁꯤꯡꯗꯣꯛꯅꯤꯡꯉꯥꯏꯒꯤ ꯍꯣꯠꯅꯁꯤ꯫ ꯑꯗꯨꯃꯥꯏꯅ ꯍꯤꯁꯥꯕ ꯇꯧꯔꯒ ꯑꯩꯈꯣꯏ ꯄꯨꯟꯁꯤꯁꯦ, ꯁꯤꯒꯤꯁꯤ ꯉꯁꯤꯒꯤ ꯅꯨꯃꯤꯠꯁꯦ ꯑꯩꯈꯣꯏ ꯁꯨꯃꯥꯏꯅ ꯂꯦꯟꯊꯣꯛꯁꯦꯕ꯫ ꯃꯁꯤꯗ ꯁꯥ ꯆꯥꯅꯗꯅ, ꯒꯨꯅꯥꯍꯒꯤ ꯊꯕꯛ ꯀꯌꯥ ꯇꯧꯗꯅ, ꯁꯤꯗ ꯑꯣꯟꯁꯤꯜꯂꯒ ꯍꯔꯥꯎꯅꯤꯡꯉꯥꯏꯒꯤ ꯃꯔꯝꯗꯤ ꯑꯃ ꯐꯥꯎꯕ ꯂꯩꯕ ꯅꯠꯇꯦ꯫ ꯖꯕꯔꯗꯁꯇꯤꯗ, ꯅꯝꯐꯨꯗ ꯍꯔꯥꯎꯅꯤꯡꯉꯥꯏꯒꯤ ꯃꯔꯝ ꯊꯤꯔꯒ ꯍꯔꯥꯎꯕ ꯍꯥꯏꯗꯨ ꯑꯗꯨꯗꯨꯅꯦꯕ꯫ ꯑꯗꯨ ꯅꯠꯇꯅ ꯍꯔꯥꯎꯅꯤꯡꯉꯥꯏ ꯃꯔꯝꯗꯤ ꯑꯃꯠꯇ ꯂꯩꯇꯦꯕ꯫ ꯑꯜꯂꯥꯍ ꯇꯥꯂꯥꯅ ꯗꯨꯅꯤꯌꯥꯗ ꯊꯥꯔꯛꯏꯕ ꯄꯣꯠ ꯈꯨꯗꯤꯡꯃꯛ ꯑꯁꯦ, ꯃꯁꯤꯗ ꯈ꯭ꯋꯥꯏꯗꯒꯤ ꯍꯦꯟꯅ ꯇꯥꯡꯕ ꯄꯣꯠꯇꯤ ꯀꯔꯤꯅꯣ? ꯃꯇꯝꯅꯦꯕ꯫ ꯑꯩꯈꯣꯏꯒꯤ ꯃꯇꯝꯁꯦ, ꯁꯤꯒꯤꯁꯤ ꯀꯌꯥꯝ ꯌꯥꯝꯅ ꯍꯧꯖꯤꯟꯈ꯭ꯔꯕꯅꯣ ꯍꯥꯏꯕꯁꯤ ꯑꯩꯈꯣꯏ ꯑꯃꯨꯛꯇꯪ ꯈꯟꯊꯁꯦꯕ꯫ ꯑꯗꯨ ꯗꯣꯁꯇꯣ, ꯏꯁꯂꯥꯃꯤꯛ ꯑꯍꯀꯥꯝ ꯈꯨꯗꯤꯡꯃꯛ ꯊꯥꯒꯤ ꯈꯣꯡꯆꯠꯇ ꯃꯨꯍꯔꯝ ꯁꯐꯔꯗ ꯑꯜꯂꯥꯍꯅ ꯊꯝꯃꯤ꯫ ꯇꯧꯕꯇꯕꯨ ꯑꯩꯈꯣꯏ ꯅꯨꯃꯤꯠꯀꯤ ꯈꯣꯡꯆꯠꯇ ꯄꯥꯔꯤꯕ ꯖꯅꯋꯥꯔꯤ, ꯐꯦꯕ꯭ꯔꯨꯋꯥꯔꯤ ꯂꯩꯔꯤꯕꯁꯤꯡꯁꯤꯁꯨ ꯁꯤꯒꯤ ꯏꯟꯀꯥꯔ ꯇꯧꯕꯒꯤ ꯀꯣꯏ ꯖꯔꯨꯔꯠ ꯅꯠꯇꯦ꯫ ꯅꯨꯃꯤꯠꯁꯨ ꯑꯜꯂꯥꯍꯅ ꯁꯦꯝꯕꯅꯤ꯫ ꯁꯤꯒꯤ ꯄꯥꯔꯤꯕ ꯊꯥꯁꯤꯡꯁꯤꯁꯨ ꯑꯩꯈꯣꯏꯅ ꯃꯇꯝ ꯈꯪꯅꯤꯡꯉꯥꯏꯒꯤꯗꯃꯛꯇꯅꯤ꯫ ꯁꯤꯒꯤ ꯏꯟꯀꯥꯔ ꯅꯠꯇꯦ꯫ ꯁꯤꯁꯨ ꯆꯂꯣ ꯊꯤꯛ ꯍꯦ, ꯑꯩꯈꯣꯏꯅ ꯌꯥꯅꯤꯡꯗꯦ ꯍꯥꯏꯕ ꯇꯥꯔꯒꯁꯨ ꯍꯔ ꯘꯔꯒꯤ ꯀꯦꯂꯦꯟꯗꯔ ꯈꯨꯗꯤꯡꯃꯛꯇ ꯁꯤꯅꯤ ꯂꯩꯔꯤꯕꯁꯤ꯫ ꯗꯨꯅꯤꯌꯥꯒꯤ ꯍꯔ ꯅꯤꯖꯥꯝ ꯈꯨꯗꯤꯡꯃꯛ ꯁꯤꯁꯤꯒꯤ ꯍꯤꯁꯥꯕꯇꯅꯤ ꯇꯦ ꯇꯧꯔꯤꯁꯤ꯫ ꯀꯅꯥꯒꯨꯝꯕ ꯆꯍꯤ ꯑꯃꯒꯤ ꯃꯇꯨꯡꯗ ꯄ꯭ꯔꯣꯃꯣꯁꯟ ꯐꯪꯒꯗꯕ ꯑꯣꯏꯔꯗꯤ ꯍꯌꯦꯡ ꯅꯣꯡꯉꯥꯜꯂꯒ ꯄ꯭ꯔꯣꯃꯣꯁꯟ ꯐꯪꯒꯗꯧꯔꯤꯕꯅꯤ꯫ ꯗꯨꯅꯤꯌꯥꯒꯤ ꯊꯕꯛ ꯈꯨꯗꯤꯡꯃꯛꯀꯤ ꯅꯤꯖꯥꯝ ꯑꯁꯦ ꯁꯤꯒꯤꯁꯤꯗꯤ ꯁꯤꯒꯤ ꯅꯨꯃꯤꯠꯀꯤ ꯍꯤꯁꯥꯕꯁꯤꯗꯅꯤ ꯂꯣꯏꯅꯃꯛ ꯂꯩꯔꯤꯕ ꯑꯁꯤ꯫ ꯑꯗꯨꯗꯨꯅ ꯑꯩꯈꯣꯏ ꯁꯤꯒꯤ ꯏꯟꯀꯥꯔ ꯇꯧꯕꯒꯤ ꯖꯔꯨꯔꯠ ꯅꯠꯇꯦ꯫ ꯑꯗꯨ ꯂꯥꯛꯑꯦ, ꯐꯔꯦ, ꯑꯩꯈꯣꯏꯒꯤ ꯏꯃꯥꯡꯗ ꯍꯧꯖꯤꯛ ꯉꯁꯤ ꯑꯣꯏꯔꯔꯦ꯫ ꯍꯌꯦꯡ ꯑꯅꯧꯕ ꯆꯍꯤ ꯑꯃ ꯍꯧꯔꯅꯤ꯫ ꯑꯩꯈꯣꯏꯅ ꯇꯥꯔꯤꯛ ꯏꯕ ꯃꯇꯝꯗ ꯗꯦꯠ 1, ꯊꯥ 1, 2025 ꯍꯥꯏꯕꯁꯤ ꯑꯩꯈꯣꯏꯅ ꯏꯗꯕ ꯌꯥꯔꯔꯣꯏꯗꯕ, ꯏꯔꯗꯝꯃꯦꯕ꯫ ꯑꯗꯨꯗꯤ ꯁꯤꯒꯤꯁꯤ ꯁꯦꯂꯦꯕ꯭ꯔꯦꯠ ꯇꯧꯕꯒꯤ ꯃꯍꯨꯠꯇ ꯑꯩꯈꯣꯏꯒꯤ ꯄꯨꯟꯁꯤꯗ ꯑꯩꯅ ꯉꯁꯤꯗꯒꯤꯅ ꯁꯤꯒꯤ ꯆꯍꯤꯁꯤ ꯑꯃꯗ ꯇꯧꯈ꯭ꯔꯤꯕ ꯑꯔꯥꯟꯕꯁꯤꯡꯗꯣ ꯑꯗꯨꯒꯤ ꯃꯇꯥꯡꯗ ꯑꯜꯂꯥꯍꯗ ꯍꯥꯏꯖꯔꯒ ꯀꯞꯍꯧꯕ꯫ ꯑꯃꯁꯨꯡ ꯂꯥꯛꯀꯗꯧꯔꯤꯕ ꯆꯍꯤꯁꯤꯗ ꯑꯩ ꯑꯜꯂꯥꯍꯒꯤ ꯍꯨꯀꯝ ꯈꯨꯗꯤꯡꯃꯛꯇ, ꯑꯜꯂꯥꯍꯒꯤ ꯑꯄꯥꯝꯕꯗ ꯀꯔꯝꯅ ꯄꯨꯟꯁꯤ ꯂꯦꯟꯒꯅꯤ ꯍꯥꯏꯕꯁꯦ, ꯃꯁꯤꯁꯤꯒꯤ ꯃꯇꯥꯡꯗ ꯑꯩꯈꯣꯏ ꯒꯧꯔ ꯐꯤꯀꯔ ꯇꯧꯕ꯫ ꯇꯣ ꯃꯣꯍꯇꯔꯝ ꯍꯖꯔꯥꯠ, ꯑꯩꯈꯣꯏ ꯈꯨꯗꯤꯡꯃꯛ ꯑꯜꯂꯥꯍ ꯇꯕꯥꯔꯛ ꯋ ꯇꯥꯂꯥꯒꯤ ꯃꯃꯥꯡꯗ ꯂꯦꯞꯄꯒ ꯖꯋꯥꯕ ꯄꯤꯔꯨꯒꯗꯕ ꯉꯥꯛꯇꯅꯤ꯫ ꯑꯗꯨꯒꯤ ꯃꯅꯨꯡꯗ ꯈꯥꯁ ꯀꯔꯀꯦ ꯋꯥꯍꯪ ꯑꯃ ꯀꯌꯥꯃꯠꯀꯤ ꯅꯨꯃꯤꯠꯇ ꯌꯥꯎꯒꯅꯤ꯫ ꯀꯌꯥꯃꯠꯀꯤ ꯅꯨꯃꯤꯠꯇ ꯋꯥꯍꯪ ꯃꯉꯥ ꯍꯪꯒꯅꯤ꯫ ꯍꯥꯏꯔꯤꯕ ꯋꯥꯍꯪ ꯃꯉꯥꯁꯤꯒꯤ ꯄꯥꯎꯈꯨꯝ ꯄꯤꯔꯝꯗ꯭ꯔꯤ ꯐꯥꯎꯕ ꯀꯅꯥꯒꯨꯝꯕ ꯏꯟꯁꯥꯟ ꯑꯃ ꯐꯥꯎꯕ ꯈꯣꯡꯐꯝ ꯂꯦꯡꯕ ꯉꯝꯃꯣꯏ, ꯈꯣꯡꯐꯝ ꯂꯦꯡꯍꯜꯂꯣꯏ꯫ ꯃꯥꯒꯤ ꯃꯈꯣꯡꯁꯦ ꯂꯩꯕꯥꯛꯅ ꯐꯥꯖꯤꯜꯂꯒ ꯊꯝꯈ꯭ꯔꯗꯕꯅꯦꯕ꯫ ꯃꯥꯅ ꯂꯦꯞꯄꯤꯕ ꯃꯐꯝꯗꯣ ꯑꯗꯨꯗ ꯆꯞ ꯆꯥꯅ ꯆꯦꯠꯅ ꯐꯥꯖꯤꯜꯂ ꯊꯝꯈ꯭ꯔꯗꯕꯅꯦꯕ, ꯖꯕ ꯇꯛ ꯀꯦ ꯋꯥꯍꯪ ꯃꯉꯥꯁꯤꯒꯤ ꯄꯥꯎꯈꯨꯝ ꯄꯤꯗ꯭ꯔꯤ ꯐꯥꯎꯕ꯫ ꯑꯗꯨꯒꯤ ꯃꯅꯨꯡꯗ ꯑꯜꯂꯥꯍ ꯇꯥꯂꯥꯅ ꯑꯩꯈꯣꯏꯗ ꯍꯪꯒꯗꯧꯔꯤꯕ ꯋꯥꯍꯪꯁꯤꯡ ꯑꯗꯣ, ꯃꯗꯨ ꯃꯐꯝꯁꯤꯗ ꯑꯗꯨꯒꯤ ꯇꯣꯄꯤꯛ ꯅꯠꯇꯦ꯫ ꯃꯔꯨ ꯑꯣꯏꯅ ꯅꯈꯣꯏꯒꯤ ꯖꯋꯥꯅꯤꯒꯤ ꯄꯨꯟꯁꯤꯁꯦ ꯀꯔꯝꯕ ꯃꯐꯝꯗ ꯂꯦꯜꯂꯛꯏ ꯍꯥꯏꯕꯁꯦ, ꯁꯤꯁꯤ ꯋꯥꯍꯪ ꯑꯃꯅꯦꯕ꯫ ꯑꯗꯨꯗꯤ ꯑꯩꯈꯣꯏꯒꯤ ꯖꯋꯥꯅꯤꯒꯤ ꯄꯨꯟꯁꯤꯁꯤ ꯍꯦꯄꯤ ꯅ꯭ꯌꯨ ꯌꯔ, ꯕꯥꯏ ꯕꯥꯏꯅꯦꯅ ꯒꯤꯐ ꯄꯤꯅꯔꯒ ꯄꯨꯟꯁꯤ ꯂꯦꯟꯊꯣꯛꯄꯁꯤꯔꯕ ꯑꯩꯈꯣꯏꯒꯤ ꯄꯨꯟꯁꯤꯁꯤ? ꯁꯤ ꯈꯨꯗꯤꯡꯃꯛ ꯇꯧꯔꯣꯏꯁꯤ꯫ ꯒꯨꯅꯥꯍꯅꯤꯅ ꯍꯥꯏꯈꯤꯕ ꯇꯥꯔꯒꯗꯤ ꯃꯁꯤ ꯒꯨꯅꯥꯍꯅꯤ ꯍꯥꯏꯔꯒ ꯑꯩꯈꯣꯏ ꯊꯥꯗꯣꯛꯄ ꯉꯝꯒꯗꯕꯅꯦꯕ꯫ ꯑꯗꯨꯒ ꯊꯥꯗꯣꯛꯄ ꯉꯝꯗꯕ ꯇꯥꯔꯒꯗꯤ ꯑꯩꯈꯣꯏꯒꯤ ꯊꯃꯣꯏꯗ ꯏꯃꯥꯟꯁꯤ ꯃꯄꯨꯡ ꯐꯥꯗ꯭ꯔꯦ, ꯑꯃꯁꯨꯡ ꯃꯁꯤ ꯑꯩꯈꯣꯏꯗ ꯑꯗꯨꯛꯀꯤ ꯃꯇꯤꯛ ꯁꯩꯇꯥꯟꯒꯤ ꯋꯁꯋꯁꯥ ꯍꯥꯋꯤ ꯑꯣꯏꯔꯦ꯫ ꯑꯩꯒꯤ ꯏꯃꯥꯟꯁꯤꯅ ꯑꯩꯕꯨ ꯉꯁꯤ ꯒꯨꯅꯥꯍꯅꯤ ꯍꯥꯏꯕ ꯊꯕꯛ ꯑꯃ ꯊꯥꯗꯣꯛꯄ ꯉꯝꯍꯟꯗ꯭ꯔꯤꯕꯁꯦ, ꯁꯤꯒꯤ ꯏꯃꯥꯟꯁꯤꯅ ꯑꯩꯕꯨ ꯖꯟꯅꯠꯇꯁꯨ ꯄꯨꯈꯠꯄ ꯉꯝꯃꯣꯏ ꯍꯥꯏꯕꯁꯦ ꯑꯩꯈꯣꯏ ꯆꯞ ꯆꯥꯅ ꯊꯥꯖꯁꯦ꯫ ꯑꯗꯨ ꯉꯁꯤ ꯑꯩꯈꯣꯏ ꯃꯃꯥꯡꯗꯒꯤꯁꯨ ꯇꯥꯔꯒ ꯂꯥꯛꯑꯝꯃꯒꯅꯤ, ꯈꯪꯉꯒꯁꯨ ꯂꯥꯛꯂꯝꯃꯒꯅꯤ, ꯑꯩꯈꯣꯏ ꯂꯥꯜꯂꯤ, ꯐꯠꯇꯕ ꯄꯣꯠꯅꯤ, ꯁꯔꯤꯌꯠꯇ ꯃꯁꯤ ꯇꯧꯕ ꯁꯨꯛꯌꯥ ꯌꯥꯗꯦꯅ ꯍꯥꯏꯔꯕꯅꯤꯅ, ꯉꯁꯤ ꯇꯧꯔꯝꯒꯦꯅ ꯈꯟꯕ ꯃꯤꯁꯤꯡꯁꯨ ꯈꯨꯗꯛꯇ ꯊꯥꯗꯣꯛꯁꯤ ꯑꯃꯁꯨꯡ ꯃꯨꯁꯜꯂꯥ ꯊꯥꯔꯒ ꯆꯍꯤ ꯁꯦꯝꯒꯤ ꯑꯩꯈꯣꯏ ꯍꯤꯁꯥꯞ ꯇꯧꯁꯦ꯫ ꯑꯩꯒꯤ ꯄꯨꯟꯁꯤꯒꯤ ꯍꯧꯈ꯭ꯔꯤꯕ ꯆꯍꯤꯁꯤꯒꯤ ꯑꯩ ꯍꯤꯁꯥꯞ ꯇꯧꯔꯒ ꯂꯥꯟꯈ꯭ꯔꯤꯕ ꯈꯨꯗꯤꯡꯃꯛ ꯑꯜꯂꯥꯍꯗ ꯍꯥꯏꯖꯍꯧꯁꯦꯕ, ꯏꯟꯁꯥꯜꯂꯥ꯫ ꯑꯜꯂꯥꯍ ꯀꯣꯛꯄꯤꯕ ꯉꯝꯕ ꯃꯄꯨꯅꯤ, ꯒꯐꯨꯔꯨꯔ ꯔꯍꯤꯝꯅꯤ ꯑꯜꯂꯥꯍꯗꯤ꯫ ꯂꯣꯏꯅꯃꯛ ꯕꯁ ꯑꯩꯈꯣꯏꯅ ꯑꯜꯂꯥꯍꯒꯤ ꯃꯥꯏꯀꯩꯗ ꯑꯣꯟꯁꯤꯟꯕ ꯈꯛ ꯋꯥꯠꯄꯒꯤ ꯋꯥꯅꯤ꯫ ꯑꯣꯟꯁꯤꯜꯂꯒ, "ꯌꯥ ꯑꯜꯂꯥꯍ, ꯍꯟꯗꯛꯀꯤ ꯆꯍꯤꯁꯤꯗ ꯑꯩꯅ ꯁꯤ, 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 ꯁꯤ ꯒꯨꯅꯥ ꯃꯌꯥꯝꯁꯤ ꯇꯧꯔꯨꯔꯦ, ꯅꯍꯥꯛꯀꯤ ꯍꯨꯀꯝ ꯀꯌꯥ ꯑꯩꯅ ꯊꯨꯒꯥꯏꯈ꯭ꯔꯦ꯫ ꯑꯗꯨꯕꯨ ꯌꯥ ꯑꯜꯂꯥꯍ, ꯅꯍꯥꯛꯀꯤ ꯊꯣꯡꯖꯤꯟꯁꯤ ꯅꯠꯇꯅ ꯑꯩꯒꯤ ꯆꯪꯖꯐꯝ ꯀꯔꯤ ꯑꯃꯐꯥꯎ ꯂꯩꯇꯦ꯫ ꯑꯩ ꯉꯁꯤ ꯅꯍꯥꯛꯀꯤ ꯊꯣꯡꯖꯤꯟꯗ ꯆꯪꯖꯔꯛꯂꯤ, ꯅꯍꯥꯛꯅ ꯑꯩꯕꯨ ꯀꯣꯛꯊꯣꯛꯄꯤꯌꯨ" ꯍꯥꯏꯅ ꯑꯜꯂꯥꯍꯗ ꯍꯥꯏꯖꯕ꯫ ꯃꯈꯥ ꯇꯥꯅ, "ꯌꯥ ꯑꯜꯂꯥꯍ, ꯅꯍꯥꯛꯅ ꯊꯝꯕꯤꯔꯤꯕ ꯐꯥꯎꯕ ꯂꯥꯛꯂꯤꯕ ꯆꯍꯤꯁꯤꯗꯁꯨ ꯑꯩ ꯅꯍꯥꯛꯀꯤ ꯑꯄꯥꯝꯕꯗ ꯄꯨꯟꯁꯤ ꯂꯦꯟꯕ ꯉꯝꯍꯟꯕꯤꯌꯣꯅ" ꯑꯜꯂꯥꯍꯗ ꯍꯥꯏꯖꯔꯗꯤ, ꯑꯜꯂꯥꯍꯅ ꯀꯌꯥꯝ ꯌꯥꯝꯅ ꯍꯔꯥꯎꯒꯅꯤ꯫ ꯑꯗꯨꯅ ꯑꯩꯈꯣꯏ ꯈꯨꯗꯤꯡꯃꯛ ꯍꯥꯏꯖꯁꯦꯕ ꯑꯜꯂꯥꯍꯗ, ꯉꯁꯤꯒꯤ ꯑꯩꯈꯣꯏ ꯑꯍꯤꯡꯁꯤꯗ ꯁꯦꯂꯦꯕ꯭ꯔꯦꯠ ꯇꯧꯕꯒꯤ ꯃꯍꯨꯠꯇ ꯑꯜꯂꯥꯍꯗ ꯑꯩꯈꯣꯏꯒꯤ ꯍꯤꯁꯥꯞ ꯄꯤꯔꯨꯁꯦꯕ꯫ ꯍꯥꯏꯕꯗꯤ ꯑꯜꯂꯥꯍꯒꯤ ꯃꯃꯥꯡꯗ ꯑꯩꯈꯣꯏ ꯏꯁꯥꯒꯤ ꯍꯤꯁꯥꯞ ꯇꯧꯔꯒ ꯂꯥꯜꯂꯨꯕꯁꯤꯡꯒꯤ ꯍꯥꯏꯖꯁꯤ, ꯇꯧꯈꯤꯕ ꯑꯐꯕꯁꯤꯡꯒꯤ ꯁꯨꯀ꯭ꯔꯤꯌꯥ ꯑꯗꯥ ꯇꯧꯁꯦꯕ, ꯏꯟꯁꯥꯜꯂꯥ꯫ ꯑꯜꯂꯥꯍ ꯇꯥꯂꯥꯅ ꯑꯩꯈꯣꯏ ꯈꯨꯗꯤꯡꯃꯛ ꯑꯃꯜꯒꯤ ꯄꯥꯡꯒꯜ ꯄꯤꯅꯕꯤꯕ ꯑꯣꯏꯁꯅꯨ꯫